ꯂꯧꯔꯣꯛ ꯄꯟꯊꯥꯁꯨ ꯅꯛꯁꯤꯜꯂꯛꯄ, ꯑꯗꯨꯒ ꯃꯁꯤꯒꯤ ꯃꯇꯥꯡꯗ ꯑꯩꯈꯣꯏꯒꯤ CMꯅ ꯐꯣꯡꯗꯣꯛꯂꯤꯕ ꯑꯩꯈꯣꯏꯒꯤ ꯑꯣꯔꯒꯥꯅꯤꯛꯀꯤ ꯄꯣꯠꯊꯣꯛ ꯄꯨꯊꯣꯛꯄꯗ ꯃꯥꯏ ꯑꯣꯟꯁꯤꯜꯂꯁꯤ ꯍꯥꯏꯅ ꯐꯣꯡꯗꯣꯛꯂꯤꯕ, ꯑꯗꯨꯒ ꯍꯥꯔ ꯐꯪꯅꯗ꯭ꯔꯤꯕꯁꯤ ꯀꯗꯥꯏꯗ ꯁꯤꯖꯤꯟꯅꯈꯤꯕꯅꯣ, ꯗꯤꯄꯥꯔꯠꯃꯦꯟꯅ ꯀꯨꯞꯅ ꯌꯦꯡꯁꯤꯟꯕꯤꯌꯨ, ꯃꯥꯒꯤ ꯁꯥꯏꯠꯇꯒꯤꯁꯨ ꯑꯉꯝꯕ ꯃꯇꯦꯡ ꯄꯥꯡꯉꯒ ꯆꯞ ꯆꯥꯕ ꯃꯔꯝꯗꯨ ꯄꯨꯊꯣꯛꯃꯤꯟꯅꯅꯕ ꯍꯣꯠꯅꯃꯤꯟꯅꯁꯦ ꯍꯥꯏꯕ ꯋꯥꯐꯝꯁꯨ ꯐꯣꯡꯗꯣꯛꯈꯤ ꯍꯥꯏꯕ ꯇꯥꯔꯦ꯫ CMꯅ ꯐꯣꯡꯗꯣꯛꯂꯤꯕ ꯋꯥꯐꯝꯁꯦ ꯑꯍꯥꯟꯕ ꯑꯣꯏꯅ ꯀꯃꯥꯏꯅ ꯌꯦꯡꯕꯤꯕ? ꯃꯌꯥꯝꯕꯨ ꯑꯩꯅ ꯅꯣꯔꯠ ꯏꯁꯀꯤ ꯑꯩꯈꯣꯏꯒꯤ ꯑꯦꯅꯥꯂꯤꯁ ꯇꯥꯕꯤꯔꯤꯕ ꯃꯌꯥꯝ ꯄꯨꯝꯅꯃꯛ ꯑꯩꯅ ꯀꯣꯛ ꯅꯣꯟꯖꯔꯤ꯫ ꯑꯩ ꯈꯨꯝꯖꯒꯦ꯫ ꯉꯔꯥꯡ ꯑꯩꯈꯣꯏꯒꯤ ꯃꯅꯤꯄꯨꯔ ꯂꯩꯉꯥꯛꯀꯤ ꯑꯦꯒ꯭ꯔꯤꯀꯜꯆꯔ ꯗꯤꯄꯥꯔꯠꯃꯦꯟꯅ ꯑꯩꯈꯣꯏꯒꯤ ꯁꯤꯟꯗꯨꯅ ꯏꯝꯐꯥꯜꯒꯤ ꯑꯩꯈꯣꯏ ꯁꯤꯇꯤ ꯀꯟꯚꯦꯟꯁꯟ ꯁꯦꯟꯇꯔꯗ ꯑꯩꯈꯣꯏ ꯀ꯭ꯔꯤꯁꯤ ꯃꯦꯂꯥ ꯑꯃ ꯑꯩꯈꯣꯏꯒꯤ ꯄꯥꯡꯊꯣꯛꯈꯤ꯫ ꯑꯗꯨꯗ ꯑꯣꯅꯔꯦꯕꯜ ꯆꯤꯐ ꯃꯤꯅꯤꯁꯇꯔ ꯑꯗꯩ ꯁꯔꯨꯛ ꯌꯥꯏꯀꯣ꯫ ꯌꯥꯝ ꯅꯨꯡꯉꯥꯏꯕꯅꯦ꯫ ꯍꯥꯏꯕꯗꯤ ꯑꯩꯈꯣꯏꯒꯤ ꯂꯧꯎ ꯁꯤꯡꯎꯕ ꯍꯥꯏꯕꯁꯤ ꯑꯩꯈꯣꯏꯒꯤ ꯏꯍꯥꯟ ꯍꯥꯟꯕꯗ ꯑꯩꯈꯣꯏꯒꯤ ꯂꯧꯎ ꯁꯤꯡꯎꯕ ꯍꯥꯏꯕꯁꯤꯗ ꯑꯩꯈꯣꯏ ꯍꯥꯟꯅ ꯑꯩꯈꯣꯏ ꯃꯁꯤ ꯑꯩꯈꯣꯏꯒꯤ ꯂꯧꯎ ꯊꯕꯛꯁꯤ ꯐꯍꯟꯗꯕ ꯌꯥꯗꯦ꯫ ꯑꯩꯈꯣꯏꯒꯤ ꯃꯤꯑꯣꯏꯕ ꯑꯃꯁꯨꯡ ꯊꯋꯥꯏ ꯄꯥꯟꯕ ꯖꯤꯕꯁꯤꯡꯁꯤꯅ ꯑꯩꯈꯣꯏꯒꯤ ꯆꯤꯟꯖꯥꯛ ꯍꯥꯏꯕꯁꯤ ꯑꯩꯈꯣꯏ ꯆꯥꯗ꯭ꯔꯒꯗꯤ ꯑꯩꯈꯣꯏ ꯍꯤꯡꯕ ꯅꯠꯇꯦꯕ꯫ ꯃꯥꯅꯦ, ꯑꯣꯖꯥ꯫ ꯑꯗꯨꯅ ꯑꯩꯈꯣꯏꯒꯤ ꯑꯗꯨꯒꯨꯝꯕ ꯆꯤꯟꯖꯥꯛꯁꯤꯡꯗꯨꯁꯨ ꯑꯩꯈꯣꯏꯒꯤ ꯀꯩꯅꯣ ꯑꯐꯕ ꯑꯩꯈꯣꯏꯒꯤ ꯐꯔꯇꯤꯂꯥꯏꯖꯔ ꯀꯩꯀꯩ, ꯍꯥꯔ ꯀꯩꯀꯩ ꯁꯤꯖꯤꯟꯅꯗꯕ, ꯑꯩꯈꯣꯏ ꯀꯦꯃꯤꯀꯦꯜ ꯀꯩꯀꯩ ꯃꯌꯥꯝ ꯁꯤꯖꯤꯟꯅꯗꯕ ꯑꯩꯈꯣꯏꯒꯤ ꯀꯩꯅꯣ ꯑꯩꯈꯣꯏꯒꯤ ꯑꯣꯔꯒꯥꯅꯤꯛꯀꯤ ꯑꯣꯏꯕ ꯄꯣꯠꯊꯣꯛꯁꯦ ꯃꯁꯤꯗ ꯑꯩꯈꯣꯏꯒꯤ ꯄꯨꯊꯣꯛꯑꯀꯥꯟꯗ ꯃꯁꯤꯒꯤ ꯄꯨꯊꯣꯛꯅꯕ ꯍꯣꯠꯅꯕꯗ ꯑꯩꯈꯣꯏꯒꯤ ꯃꯅꯤꯄꯨꯔ ꯂꯩꯉꯥꯛꯅ ꯑꯩꯈꯣꯏꯒꯤ ꯃꯁꯤꯗ ꯃꯤꯠꯌꯦꯡ ꯊꯝꯃꯤ, ꯑꯗꯨꯒ ꯊꯕꯛ ꯑꯣꯏꯅ ꯄꯥꯏꯈꯠꯀꯅꯤ꯫ ꯑꯗꯨꯒꯤꯗꯃꯛꯇ ꯂꯝ ꯍꯦꯛꯇꯔ ꯑꯩꯈꯣꯏꯒꯤ 400ꯃꯨꯛ ꯀꯩꯅꯣꯃꯨꯛꯇ ꯑꯩꯈꯣꯏꯒꯤ ꯈꯥꯛꯇꯅ ꯊꯝꯃꯤ ꯈꯣꯠꯂꯤ ꯍꯥꯏꯅ ꯍꯥꯏꯔꯤꯁꯦ, ꯃꯁꯤ ꯑꯣꯅꯔꯦꯕꯜ ꯆꯤꯐ ꯃꯤꯅꯤꯁꯇꯔꯅ ꯍꯥꯏꯔꯤꯁꯦ ꯑꯩꯈꯣꯏꯒꯤ ꯌꯥꯝ ꯐꯖꯕ, ꯑꯩꯈꯣꯏꯒꯤ ꯌꯥꯝꯅ ꯅꯨꯡꯉꯥꯏꯕ ꯑꯃꯅꯦꯕ꯫ ꯑꯗꯨꯕꯨ ꯃꯁꯤꯗ ꯑꯩꯅ ꯍꯥꯏꯖꯅꯤꯡꯕꯗꯤ ꯑꯩꯈꯣꯏꯒꯤ ꯀꯔꯤꯒꯨꯝꯕ ꯑꯩꯈꯣꯏꯒꯤ ꯂꯩꯉꯥꯛꯀꯤ ꯂꯨꯆꯤꯡꯕ ꯑꯃꯗꯤ ꯆꯤꯐ ꯃꯤꯅꯤꯁꯇꯔꯗꯒꯤ ꯍꯧꯔꯀꯥꯟꯗ ꯃꯤꯅꯤꯁꯇꯔ, ꯀꯦꯕꯤꯅꯦꯠ ꯃꯤꯅꯤꯁꯇꯔ, MLA, ꯑꯗꯒꯤ ꯑꯩꯈꯣꯏꯒꯤ ꯍꯦꯗ ꯑꯣꯐ ꯗꯤꯄꯥꯔꯠꯃꯦꯟ ꯀꯩꯀꯩ ꯃꯌꯥꯝ ꯄꯨꯝꯅꯃꯛꯅ ꯊꯕꯛ ꯑꯃ ꯇꯧꯕ ꯃꯇꯝꯗ, ꯐꯪꯁꯟ ꯑꯃ ꯇꯧꯕ ꯃꯇꯝꯗ, ꯑꯩꯈꯣꯏꯒꯤ ꯃꯤꯌꯥꯝ ꯃꯃꯥꯡꯗ ꯑꯩꯈꯣꯏꯒꯤ ꯄꯕ꯭ꯂꯤꯛ ꯗꯣꯃꯦꯟꯗ ꯑꯩꯈꯣꯏꯒꯤ ꯁꯤꯗꯤ ꯇꯧꯒꯅꯤ, ꯁꯤ ꯇꯧꯒꯅꯤ ꯍꯥꯏꯅ ꯂꯥꯎꯊꯣꯛꯈꯤꯕ ꯋꯥꯁꯦ, ꯃꯁꯤ ꯑꯩꯈꯣꯏꯒꯤ ꯆꯤꯟꯒ ꯈꯨꯠꯀ ꯃꯥꯟꯅꯔꯒ ꯊꯕꯛ ꯑꯣꯏꯅ ꯄꯥꯡꯊꯣꯛꯄ ꯉꯝꯕꯒꯤ ꯍꯩꯅꯕꯤ ꯑꯃꯁꯦ, ꯃꯁꯤꯃꯗꯤ ꯑꯩꯈꯣꯏ ꯊꯝꯕꯤꯌꯨ ꯍꯥꯏꯅ ꯑꯩꯅ ꯈꯨꯠ ꯂꯣꯟꯂꯒ ꯈꯨꯔꯨꯝꯕ ꯍꯥꯏꯖꯔꯤꯕ꯫ ꯃꯁꯤ ꯊꯝꯗꯕꯗꯒꯤ ꯄꯕ꯭ꯂꯤꯛ ꯄ꯭ꯂꯦꯠꯐꯣꯝꯗ ꯋꯥ ꯉꯥꯡꯕꯗ ꯈꯨꯕꯥꯛ ꯈꯨꯅꯕꯀꯣ, ꯊꯕꯛ ꯇꯧꯏ ꯍꯥꯏꯅꯕ ꯉꯥꯡꯊꯣꯛꯈ꯭ꯔꯀꯥꯟꯗ ꯊꯕꯛꯀ ꯈꯨꯠ ꯃꯥꯟꯅꯗꯗꯅ ꯇꯧꯗꯕ ꯌꯥꯝ ꯂꯩꯌꯦꯕ꯫ ꯍꯧꯖꯤꯛ ꯃꯅꯤꯄꯨꯔꯗ ꯍꯥꯏꯔꯤ, ꯉꯔꯥꯡ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯍꯥꯏꯕꯅ ꯌꯥꯝ ꯐꯖ ꯍꯥꯏꯔꯤ, ꯃꯅꯤꯄꯨꯔꯗ ꯑꯩꯈꯣꯏ ꯆꯥꯊꯣꯛ ꯃꯔꯥꯡ ꯀꯥꯏꯅ, ꯐꯧꯒꯤ ꯄꯣꯠꯊꯣꯛ ꯃꯔꯥꯡ ꯀꯥꯏꯅ ꯄꯨꯊꯣꯛꯅꯕ ꯍꯣꯠꯅꯒꯅꯤ, ꯐꯥꯔꯁ ꯀ꯭ꯔꯣꯞ ꯀꯣ, ꯁꯦꯀꯦꯟ ꯀ꯭ꯔꯣꯞ, ꯇ꯭ꯔꯤꯄꯜ ꯀ꯭ꯔꯣꯞ ꯐꯥꯎꯕ ꯇꯧꯒꯅꯤ ꯍꯥꯏꯔꯤꯑꯕ꯫ ꯑꯗꯣ ꯍꯧꯖꯤꯛꯇꯤ ꯃꯅꯤꯄꯨꯔꯒꯤ ꯃꯤꯁꯤꯡ ꯌꯥꯝ ꯅꯣꯡꯃ ꯅꯣꯡꯃꯒꯤ ꯃꯁꯤꯡ ꯌꯥꯝꯈꯠꯂꯛꯄ, ꯑꯗꯨꯒꯤ ꯂꯧ ꯎꯅꯕ ꯃꯐꯝꯁꯤꯗꯤ ꯑꯩꯈꯣꯏꯒꯤ ꯂꯩꯁꯤꯜꯂꯛꯇꯕ꯫ ꯂꯧ ꯎꯅꯕ ꯂꯩꯔꯤꯕ ꯃꯐꯝꯁꯤ ꯐꯥꯎꯗ ꯑꯩꯈꯣꯏ ꯑꯦꯒ꯭ꯔꯤꯀꯜꯆꯔ ꯂꯦꯟꯁꯦ, ꯁꯤꯐꯥꯎ ꯑꯩꯈꯣꯏꯒꯤ ꯅꯤꯌꯣꯝ ꯂꯥꯟꯅ ꯑꯩꯈꯣꯏꯒꯤ ꯁꯤꯗ ꯌꯨꯝ ꯀꯩꯀꯣ, ꯑꯗꯩ ꯀꯣꯜ ꯀꯥꯔꯈꯥꯅꯥ, ꯆꯦꯛꯀꯣꯟ ꯅꯨꯡꯒꯣꯟ ꯁꯥꯖꯤꯟꯗꯅ, ꯁꯤ ꯑꯩꯈꯣꯏꯒꯤ ꯑꯦꯒ꯭ꯔꯤꯀꯜꯆꯔ ꯂꯦꯟ ꯑꯩꯈꯣꯏꯒꯤ ꯃꯌꯥꯝꯁꯤ ꯀꯟꯅꯕ ꯍꯣꯠꯅꯕꯗ ꯑꯦꯛꯀ ꯁꯦꯝꯃꯁꯨꯀꯣ, ꯃꯁꯤ ꯃꯥꯏ ꯄꯥꯛꯇꯗꯅ ꯂꯩꯔꯤꯕ꯫ ꯑꯗꯨꯒꯨꯝꯕ ꯃꯌꯥꯝ ꯑꯦꯒ꯭ꯔꯤꯀꯜꯆꯔ ꯂꯦꯟ ꯃꯥꯡꯍꯜꯂꯤꯕ ꯃꯌꯥꯝꯁꯦ ꯀꯅꯥꯅꯣ? ꯂꯝ ꯈꯣꯞꯆꯤꯜꯂꯤꯕ, ꯆꯦꯛꯀꯣꯟ ꯁꯥꯖꯤꯜꯂꯤꯕ ꯀꯅꯥꯅꯣꯀꯣ, ꯁ꯭ꯀꯨꯜ ꯁꯥꯖꯤꯜꯂꯤꯕ ꯀꯩꯅꯣ, ꯀꯣꯜ ꯀꯥꯔꯈꯥꯅꯥ ꯇꯧꯔꯤꯕ, ꯌꯨꯝ ꯀꯩ ꯁꯥꯖꯤꯜꯂꯤꯕ ꯀꯅꯥꯅꯣ ꯍꯥꯏꯕꯁꯦ ꯍꯦꯛ ꯌꯦꯡꯕ ꯃꯇꯝꯗꯅꯦ, ꯁꯛꯇꯤ ꯂꯩꯕ ꯑꯗꯒꯤ ꯑꯉꯝ ꯑꯊꯧ ꯃꯌꯥꯝ ꯄꯨꯝꯅꯃꯛꯀꯤ ꯑꯌꯥꯝꯕꯅ ꯍꯦꯛꯇ ꯑꯣꯏꯔꯝꯃꯦꯕꯀꯣ꯫ ꯑꯗꯨꯅ ꯃꯤꯁꯤꯡꯗꯤ ꯅꯣꯡ ꯅꯣꯡꯃꯒꯤ ꯍꯦꯟꯒꯠꯂꯛꯀꯅꯤ, ꯂꯧ ꯎꯅꯕ ꯑꯩꯈꯣꯏ ꯃꯐꯝꯗꯤ ꯂꯩꯔꯛꯑꯣꯏ꯫ ꯑꯗꯨꯅ ꯆꯥꯕꯗ ꯑꯩꯈꯣꯏꯒꯤ ꯃꯤꯄꯥꯜ ꯇꯥꯡꯕ ꯍꯥꯏꯕꯁꯤꯅ ꯀꯅꯥꯃꯠꯇꯗ ꯑꯩꯈꯣꯏꯒꯤ ꯃꯁꯤꯅ ꯑꯐꯕ ꯑꯩꯈꯣꯏꯒꯤ ꯁꯣꯁꯥꯏꯇꯤ ꯑꯃ, ꯑꯐꯕ ꯂꯩꯕꯥꯛ ꯑꯃ ꯑꯣꯏꯔꯣꯏꯕ, ꯆꯥꯕꯗ ꯃꯤꯄꯥꯜ ꯇꯥꯡꯕ ꯍꯥꯏꯕꯁꯦ꯫ ꯑꯗꯨꯅ ꯑꯣꯅꯔꯦꯕꯜ ꯆꯤꯐ ꯃꯤꯅꯤꯁꯇꯔꯅ ꯍꯥꯏꯔꯤꯕ ꯐꯥꯔꯁ ꯀ꯭ꯔꯣꯞ, ꯁꯦꯀꯦꯟ ꯀ꯭ꯔꯣꯞ, ꯑꯗꯒꯤ ꯑꯩꯈꯣꯏꯒꯤ ꯇ꯭ꯔꯤꯄꯜ ꯀ꯭ꯔꯣꯞ ꯑꯁꯤꯐꯥꯎ ꯐꯖꯅ ꯄꯨꯊꯣꯛꯅꯕ ꯍꯣꯠꯅꯒꯅꯤ ꯍꯥꯏꯕ꯫ ꯑꯁꯤꯗ ꯍꯥꯏꯔꯤꯁꯤꯅ ꯀꯩꯅꯣ? ꯑꯁꯤꯗ ꯍꯥꯏꯔꯤꯁꯤꯅ ꯂꯧ ꯎꯕ ꯃꯇꯝ ꯀꯩ ꯆꯪꯉꯤ ꯍꯥꯏꯕ ꯃꯇꯝꯗ, ꯏꯁꯤꯡ ꯍꯥꯏꯕꯁꯤ ꯆꯪꯉꯦꯕ꯫ ꯃꯅꯤꯄꯨꯔꯗ ꯑꯩꯈꯣꯏ ꯅꯣꯡ ꯌꯥꯝ ꯇꯥꯒꯟꯕ ꯑꯩꯈꯣꯏꯒꯤ ꯁ꯭ꯇꯦꯠ ꯑꯃ ꯑꯣꯏꯔꯒ ꯏꯁꯤꯡꯁꯦ ꯑꯩꯈꯣꯏ ꯀꯃꯥꯏꯅ ꯇꯧꯔꯒ ꯐꯪꯍꯜꯂꯒ ꯄ꯭ꯔꯤꯖꯥꯕ ꯇꯧꯔꯒ ꯐꯪꯍꯟꯒꯗꯒꯦ ꯍꯥꯏꯕꯁꯤ ꯂꯩꯇꯦꯕꯀꯣ꯫ ꯃꯅꯤꯄꯨꯔꯗ ꯑꯩꯈꯣꯏꯒꯤ ꯏꯔꯤꯒꯦꯁꯟ ꯄꯣꯂꯤꯁꯤ ꯂꯩꯇꯦ꯫ ꯏꯔꯤꯒꯦꯁꯟ ꯄꯣꯂꯤꯁꯤ ꯂꯩꯇꯦꯕ꯫ ꯃꯅꯤꯄꯨꯔꯗ ꯂꯤꯡꯈꯠꯈꯤꯕ ꯑꯩꯈꯣꯏꯒꯤ ꯍꯧꯖꯤꯛ ꯗꯥꯝ, ꯆꯤꯡꯗꯥ ꯗꯥꯝ, ꯄꯧ ꯗꯥꯝ ꯂꯩꯅꯀꯣ, ꯗꯥꯝ ꯃꯌꯥꯝ, ꯊꯧꯕꯥꯜ ꯗꯥꯝ, ꯗꯥꯝ, ꯗꯥꯝ ꯍꯥꯏꯅ ꯂꯩꯔꯤꯕ ꯃꯌꯥꯝ ꯄꯨꯝꯅꯃꯛꯁꯦ ꯃꯜꯇꯤꯄꯔꯄꯁ, ꯊꯛꯅꯕ ꯏꯁꯤꯡ, ꯃꯩ ꯄꯨꯊꯣꯛꯅꯕ, ꯏꯔꯤꯒꯦꯁꯟꯒꯤ ꯀꯔꯤꯒꯤ ꯂꯧ ꯎꯅꯕ ꯉꯥꯛꯇꯅꯦꯕ꯫ ꯑꯗꯨ ꯄꯨꯝꯅꯃꯛꯁꯦ ꯉꯁꯤ ꯗꯥꯝꯁꯤꯡꯁꯤꯒꯤ ꯀꯥꯟꯅꯕꯁꯦ ꯆꯞ ꯆꯥꯅ ꯐꯪꯕ ꯉꯝꯗꯦꯕ꯫ ꯂꯧꯕꯨꯛꯇ ꯏꯊꯩ ꯂꯧꯈꯣꯡ ꯐꯖꯅ ꯄꯤꯕ ꯐꯪꯍꯜꯂ ꯃꯇꯝꯗ ꯆꯥꯊꯣꯛ ꯄꯨꯊꯣꯛꯀꯗꯧꯔꯤꯕꯅꯤ꯫ ꯏꯁꯤꯡ ꯌꯥꯎꯗꯅ ꯌꯥꯕ ꯅꯠꯇꯦꯕ꯫ ꯑꯗꯨꯅ ꯃꯁꯤꯗ ꯑꯩꯈꯣꯏ ꯏꯔꯤꯒꯦꯁꯟ ꯄꯣꯂꯤꯁꯤꯁꯦ ꯐꯦꯜ ꯑꯣꯏꯗꯅ ꯂꯩꯔꯦꯕ꯫ ꯍꯥꯏꯕꯁꯦ ꯑꯩꯈꯣꯏꯒꯤ ꯂꯧ ꯄꯔꯤ ꯑꯩꯈꯣꯏꯒꯤ 10 ꯂꯩꯕ ꯃꯐꯝ, ꯑꯗꯨ ꯃꯐꯝ ꯑꯗꯨꯗ ꯑꯩꯈꯣꯏꯒꯤ ꯁꯨꯡꯁꯣꯏ ꯁꯣꯏꯗꯅ ꯑꯩꯈꯣꯏꯒꯤ ꯏꯔꯤꯒꯦꯁꯟ ꯇꯦꯡ ꯑꯃ ꯇꯧꯔꯒ ꯊꯝꯒꯗꯕꯅꯤ ꯍꯥꯏꯕ ꯂꯩꯔꯁꯨ, ꯃꯗꯨ ꯑꯩꯈꯣꯏ ꯊꯕꯛ ꯑꯣꯏꯅ ꯄꯥꯡꯊꯣꯛꯏꯕ꯫ ꯑꯗꯨꯅ ꯑꯣꯅꯔꯦꯕꯜ ꯆꯤꯐ ꯃꯤꯅꯤꯁꯇꯔ ꯉꯔꯥꯡ ꯀ꯭ꯔꯤꯁꯤ ꯃꯦꯂꯥꯗ ꯑꯗꯣꯝꯅ ꯍꯥꯏꯕꯤꯔꯤꯗꯣ ꯌꯥꯝ ꯊꯥꯒꯠꯅꯤꯡꯉꯥꯏꯅꯤ꯫ ꯑꯗꯨ ꯃꯤꯠ ꯎꯕ ꯂꯥꯏꯅꯤ ꯍꯥꯏꯅ ꯑꯩꯈꯣꯏꯅ ꯈꯜꯂꯤ꯫ ꯑꯗꯨ ꯍꯥꯏꯗꯣꯛꯈꯤꯕꯗꯣ, ꯑꯗꯨꯅ ꯃꯅꯤꯄꯨꯔꯒꯤ ꯂꯧꯎ ꯁꯤꯡꯎꯁꯤꯗ ꯑꯩꯈꯣꯏꯒꯤ ꯀꯩꯅꯣꯒꯤ ꯑꯩꯈꯣꯏꯒꯤ ꯏꯔꯤꯒꯦꯁꯟꯒꯤ ꯄꯣꯂꯤꯁꯤꯁꯦ ꯀꯃꯥꯏꯅ ꯂꯩꯔꯤꯁꯦ? ꯂꯧꯕꯨꯛ ꯏꯁꯤꯡ ꯐꯪꯗꯗꯅ ꯂꯣꯏ ꯃꯥꯡꯉꯤꯁꯦ ꯀꯔꯤꯒꯤꯅꯣ? ꯁꯤ ꯂꯣꯏ ꯃꯥꯡꯉꯦ꯫ ꯑꯗꯒꯤ ꯑꯩꯈꯣꯏ ꯗꯥꯝ ꯃꯌꯥꯝꯁꯤ, ꯗꯥꯝ ꯂꯩꯕꯁꯤꯒꯤ ꯀꯥꯟꯅꯕ ꯐꯪꯉꯕ꯭ꯔꯥ ꯍꯥꯏꯕꯁꯤ ꯃꯁꯤ ꯐꯖꯅ ꯆꯦꯛ ꯇꯧꯊꯣꯛꯑꯒꯅ, ꯐꯖꯅ ꯑꯗꯨꯒꯤ ꯃꯐꯝ ꯆꯥꯅ ꯑꯩꯈꯣꯏꯒꯤ ꯏꯁꯤꯡ ꯐꯪꯍꯟꯅꯕ ꯈꯣꯠꯅꯕꯁꯤ ꯍꯣꯠꯅꯔꯒꯗꯤ ꯐꯪꯒꯅꯦꯕ꯫ ꯑꯗꯨ ꯅꯠꯇ꯭ꯔꯒꯗꯤ ꯑꯩꯈꯣꯏꯅꯦ ꯏꯄꯥ ꯏꯄꯨꯒꯤ ꯍꯥꯛꯇꯛꯇꯤ ꯑꯩꯈꯣꯏ ꯏꯟꯗꯤꯖꯤꯅꯁꯀꯤ ꯑꯣꯏꯕ ꯐꯧ ꯄꯥꯝꯕꯤ, ꯆꯦꯡꯂꯩ, ꯑꯗꯒꯤ ꯑꯩꯈꯣꯏꯒꯤ ꯀꯨꯝꯕꯤ ꯐꯧ, ꯃꯣꯏꯔꯥꯡ ꯐꯧ, ꯑꯗꯨ ꯐꯧ ꯃꯌꯥꯝ ꯄꯨꯝꯅꯃꯛꯁꯦ ꯍꯧꯖꯤꯛ ꯂꯣꯏꯅ ꯑꯌꯥꯝꯕ ꯃꯇꯝꯗ ꯃꯥꯡꯈ꯭ꯔꯕꯅꯤ꯫ ꯑꯗꯨꯅ ꯁꯣꯝꯗ ꯑꯩꯈꯣꯏꯒꯤ ꯃꯄꯥꯟꯗꯒꯤ ꯄꯨꯁꯤꯜꯂꯛꯄ ꯑꯩꯈꯣꯏꯒꯤ ꯍꯥꯏ ꯍꯦꯜꯗꯤ ꯆꯥꯊꯣꯛꯄ ꯂꯩꯕ ꯐꯧ ꯃꯌꯥꯝ ꯄꯨꯝꯅꯃꯛꯁꯤꯅ ꯄꯨꯁꯤꯜꯂꯒ ꯑꯩꯈꯣꯏ ꯇꯧꯔꯤꯅꯦꯕꯀꯣ꯫ ꯑꯗꯨꯅ ꯃꯁꯤꯅ ꯀꯩꯅꯣ ꯍꯥꯏꯕꯗꯗꯤ, ꯃꯁꯤ ꯑꯩꯈꯣꯏꯅ ꯂꯧ ꯐꯖꯅ ꯎꯁꯤ꯫ ꯍꯧꯖꯤꯛꯇꯤ ꯂꯧ ꯎꯕ ꯍꯥꯏꯕꯁꯦ ꯌꯥꯝꯅ ꯍꯧꯖꯤꯛꯇꯤ ꯑꯩꯈꯣꯏ ꯆꯥꯎꯈꯠꯂꯕ ꯃꯇꯝꯅꯤ꯫ ꯍꯧꯖꯤꯛꯇꯤ ꯂꯥꯡꯒꯣꯜ ꯄꯥꯏꯕ RTTꯗꯒꯤꯗꯤ ꯂꯣꯏꯅ ꯃꯦꯆꯤꯟꯅ ꯂꯧ ꯌꯩꯔꯕꯅꯤ, ꯂꯧ ꯈꯣꯏꯔꯕꯅꯤ, ꯂꯧ ꯈꯥꯎꯔꯕꯅꯤ, ꯂꯣꯏꯅ ꯍꯥꯜꯂꯕꯅꯤ꯫ ꯐꯧ ꯑꯩꯈꯣꯏꯒꯤ ꯀꯩꯅꯣ ꯕꯣꯔꯥꯗ ꯍꯥꯟꯕ ꯐꯥꯎ ꯃꯦꯆꯤꯟꯅ ꯍꯥꯜꯂꯕꯅꯦꯕ꯫ ꯑꯗꯨꯅ ꯑꯗꯨꯛꯀꯤ ꯃꯇꯤꯛ ꯆꯥꯎꯈꯠꯅꯤꯡꯉꯥꯏ ꯑꯣꯏꯔꯛꯑꯦꯕ꯫ ꯆꯥꯎꯈꯠꯅꯤꯡꯉꯥꯏ ꯑꯣꯏꯕꯁꯦ ꯀꯩꯗꯧꯏ ꯍꯥꯏꯕꯗ ꯏꯔꯤꯒꯦꯁꯟ ꯄꯣꯂꯤꯁꯤ ꯐꯦꯜ ꯑꯣꯏꯕ, ꯂꯧꯕꯨꯛꯇ ꯏꯁꯤꯡ ꯐꯪꯍꯟꯗꯕ ꯍꯥꯏꯕꯁꯤꯃ ꯂꯩꯔꯦ꯫ ꯑꯁꯤ ꯐꯖꯅ ꯑꯃꯨꯛꯇꯪ ꯌꯦꯡꯕꯤꯌꯨ꯫ ꯑꯗꯨꯒ ꯉꯁꯥꯏꯒꯤ ꯑꯩꯈꯣꯏꯒꯤ ꯀꯩꯅꯣꯗꯣ, ꯑꯩꯈꯣꯏꯒꯤ ꯌꯥꯝ ꯐꯖꯅ ꯑꯩꯈꯣꯏꯒꯤ ꯀꯩꯅꯣꯒꯤ ꯑꯩꯈꯣꯏꯒꯤ ꯄꯨꯊꯣꯛꯄ ꯑꯩꯈꯣꯏꯒꯤ ꯄꯣꯠ ꯄꯨꯊꯣꯛꯅꯕ ꯍꯣꯠꯅꯕꯁꯦ, ꯍꯥꯔꯁꯦ ꯌꯥꯎꯗꯕ ꯈꯣꯠꯇꯕ ꯑꯇꯩ ꯂꯩꯕ ꯄꯣꯠ ꯍꯣꯠꯅꯕꯁꯦ, ꯃꯁꯤꯁꯨ ꯑꯩꯈꯣꯏꯒꯤ ꯍꯣꯔꯇꯤꯀꯜꯆꯔ ꯗꯤꯄꯥꯔꯠꯃꯦꯟꯅ ꯑꯩꯈꯣꯏꯒꯤ ꯃꯣꯃꯥ ꯍꯥꯏꯅ ꯂꯤꯡꯈꯠꯂꯤꯀꯣ꯫ ꯁꯤꯒꯤ ꯑꯣꯏꯔꯕ ꯑꯩꯈꯣꯏ ꯀꯝꯄꯣꯁ ꯀꯩꯀꯩ ꯃꯌꯥꯝ ꯇꯧꯔꯒ ꯃꯌꯥꯝ ꯇꯧꯁꯦ꯫ ꯁꯤꯁꯨ ꯑꯩꯈꯣꯏꯅ ꯌꯥꯝ ꯑꯣꯔꯒꯥꯅꯤꯛꯀꯤ ꯑꯣꯏꯕ ꯄꯣꯠꯊꯣꯛꯁꯦ ꯑꯩꯈꯣꯏꯒꯤ ꯄꯨꯊꯣꯛꯅꯕ ꯍꯣꯠꯅꯕꯁꯨ ꯃꯁꯤ ꯃꯌꯥꯝꯅ ꯑꯩꯈꯣꯏꯒꯤ ꯃꯁꯤ ꯃꯌꯥꯝ ꯑꯣꯟꯁꯤꯟꯅꯕ ꯆꯪꯉꯦꯕ꯫ ꯑꯗꯨꯅ ꯍꯥꯏꯖꯒꯦ꯫ ꯑꯗꯒꯤ ꯑꯃ ꯉꯔꯥꯡ ꯆꯤꯐ ꯃꯤꯅꯤꯁꯇꯔꯅ ꯄꯟꯕꯤꯈꯤꯕꯗ ꯍꯥꯏ, ꯃꯅꯤꯄꯨꯔꯒꯤ ꯍꯧꯖꯤꯛ ꯍꯥꯔ, ꯂꯧ ꯁꯨꯕꯒꯤ ꯍꯥꯔ ꯑꯗꯨꯝ ꯋꯥꯠꯇꯅ ꯂꯩꯒꯅꯤ꯫ ꯑꯗꯨꯕꯨ ꯍꯥꯔ ꯄꯨꯁꯤꯜꯂꯤꯕ ꯍꯥꯔꯁꯤꯡ ꯑꯁꯦ ꯀꯗꯥꯏꯗ ꯀꯔꯤ ꯁꯤꯖꯤꯟꯅꯒꯦ ꯍꯥꯏꯕꯗꯣ ꯂꯧꯎ ꯁꯤꯡꯎ ꯗꯤꯄꯥꯔꯠꯃꯦꯟꯅ ꯐꯖꯅ ꯎꯠꯀꯗꯔꯦ, ꯆꯨꯝꯃꯦꯕ꯫ ꯐꯔꯇꯤꯂꯥꯏꯖꯔ ꯍꯥꯔ ꯌꯨꯔꯤꯌꯥꯁꯦ ꯄꯨꯁꯤꯜꯂꯛꯑꯦ, ꯄꯨꯁꯤꯜꯂꯛꯄ ꯃꯇꯝꯗ ꯌꯨꯔꯤꯌꯥꯁꯦ ꯀꯥꯏ ꯆꯠꯈ꯭ꯔꯦ ꯍꯥꯏꯕ ꯃꯇꯝꯗ ꯑꯩꯈꯣꯏꯒꯤ ꯄꯣꯄꯤ ꯊꯥꯕꯗ ꯁꯤꯖꯤꯟꯅꯔꯤꯅ ꯆꯤꯡꯃꯥꯏ ꯀꯣꯛꯊꯣꯛ ꯄꯣꯄꯤ ꯊꯥꯕ ꯁꯤꯖꯤꯟꯅꯕꯅ ꯑꯗꯨ ꯄꯣꯄꯤ ꯊꯥꯕꯔꯣꯝꯗ ꯂꯣꯏꯅꯃꯛ ꯁꯤꯖꯤꯟꯅꯈꯤꯕ ꯐꯤꯕꯝ ꯃ꯭ꯌꯥꯟꯃꯥꯔ ꯐꯥꯎ ꯂꯣꯟꯅ ꯄꯨꯊꯣꯛꯈꯤꯕꯒꯤ ꯁꯤ ꯄꯥꯎꯁꯤ ꯂꯩꯔꯕꯅꯦꯕ꯫ ꯄꯥꯎꯆꯦ ꯀꯌꯥꯗ ꯏꯈ꯭ꯔꯕꯅꯤ꯫ ꯑꯗꯨꯅ ꯍꯥꯔꯁꯤ ꯂꯂꯣꯟꯕ ꯑꯗꯨꯒꯤ ꯒꯦꯡ ꯑꯃ ꯂꯩꯔꯀꯥꯟꯗ ꯃꯣꯏꯅ ꯑꯩꯈꯣꯏꯒꯤ ꯂꯣꯏꯅ ꯄꯣꯄꯤ ꯊꯥꯕꯗ ꯁꯤꯖꯤꯟꯅꯕ ꯁꯨꯝ ꯃꯌꯥꯝ ꯑꯃ ꯊꯥꯗꯣꯛꯈꯤꯕ ꯑꯃ ꯇꯧꯈꯤꯕ ꯃꯌꯥꯝ ꯄꯨꯝꯅꯃꯛꯀꯤ ꯂꯩꯌꯦꯕ꯫ ꯑꯗꯨꯅ ꯑꯣꯅꯔꯦꯕꯜ ꯆꯤꯐ ꯃꯤꯅꯤꯁꯇꯔ ꯍꯥꯏꯔꯤꯗꯣ ꯂꯧꯎ ꯁꯤꯡꯎꯕ ꯍꯥꯏꯕꯁꯤ ꯌꯥꯝ ꯃꯣꯁ ꯏꯝꯄꯣꯔꯇꯦꯟꯅꯤ꯫ ꯃꯉꯣꯟꯗ ꯍꯥꯟꯅ ꯄ꯭ꯔꯥꯏꯌꯣꯔꯤꯇꯤ ꯍꯥꯟꯅ ꯄꯤꯒꯗꯕꯅꯤ꯫ ꯑꯗꯨꯒ ꯃꯁꯤꯒꯤ ꯂꯝꯁꯤꯗ ꯑꯩꯈꯣꯏꯒꯤ ꯆꯥꯎꯈꯠꯅꯕ ꯍꯣꯠꯅꯒꯗꯕꯅꯤ꯫ ꯑꯗꯨꯅ ꯅꯔꯦꯟꯗ꯭ꯔ ꯃꯣꯗꯤꯅ ꯍꯥꯏꯕꯗꯣ, ꯚꯥꯔꯠꯀꯤ ꯄ꯭ꯔꯥꯏꯝ ꯃꯤꯅꯤꯁꯇꯔꯅ ꯉꯔꯥꯡ ꯅꯍꯥꯟꯁꯨ ꯍꯥꯏꯔꯤꯅꯤ, ꯆꯥꯕꯗ ꯃꯤꯄꯥꯟ ꯇꯥꯡꯍꯜꯂꯣꯏ, ꯑꯗꯨ ꯆꯥꯕꯒꯤ ꯄꯣꯠꯊꯣꯛ ꯄꯨꯊꯣꯛꯅꯕꯒꯤꯗꯃꯛꯇ ꯚꯥꯔꯠꯅ ꯑꯩꯈꯣꯏꯒꯤ ꯃꯥꯡꯖꯤꯟ ꯊꯥꯅ ꯍꯧꯖꯤꯛꯐꯥꯎ ꯆꯠꯂꯤ ꯍꯥꯏꯅ ꯍꯥꯏꯔꯤꯅꯦꯕ꯫ ꯑꯗꯨꯒꯤ ꯆꯠꯂꯤꯕꯒꯤ ꯄꯣꯠꯊꯣꯛ ꯄꯨꯊꯣꯛꯅꯕ ꯃꯥꯡꯖꯤꯟ ꯊꯥꯕ ꯆꯠꯂꯤꯕꯗꯣ ꯃꯅꯤꯄꯨꯔ ꯁꯔꯨꯛ ꯊꯨꯡꯕꯤꯌꯣꯕ꯫ ꯃꯅꯤꯄꯨꯔ ꯍꯧꯖꯤꯛ ꯑꯩꯈꯣꯏꯒꯤ ꯂꯣꯏꯅꯃꯛ ꯂꯧ ꯎꯕ ꯂꯝ ꯂꯩꯔꯛꯇ꯭ꯔꯦ, ꯂꯧ ꯎꯕ ꯂꯝ ꯄꯨꯝꯅꯃꯛꯁꯦ ꯂꯣꯏꯅꯃꯛ ꯌꯨꯝ ꯀꯩ ꯁꯥꯖꯤꯟꯅ ꯂꯩꯔꯦ꯫ ꯂꯧ ꯁꯨꯕꯒꯤ ꯃꯐꯝ ꯃꯐꯝꯗ ꯏꯁꯤꯡ ꯐꯪꯉꯛꯇ꯭ꯔꯦ꯫ ꯏꯔꯤꯒꯦꯁꯟ ꯑꯩꯈꯣꯏꯒꯤ ꯄꯣꯂꯤꯁꯤ ꯀꯩꯒꯤ ꯂꯣꯏ ꯁꯣꯏꯗꯅ ꯂꯩꯔꯦꯕꯀꯣ꯫ ꯑꯗꯨ ꯌꯦꯡꯉꯨ꯫ ꯑꯗꯨꯅ ꯑꯩꯈꯣꯏꯒꯤ ꯀꯩꯅꯣ, LLI, ꯂꯣꯛꯇꯥꯛ ꯂꯤꯐ ꯏꯔꯤꯒꯦꯁꯟ ꯍꯥꯏꯅ ꯂꯩꯔꯤꯕꯁꯦ, ꯂꯣꯛꯇꯥꯛꯇ ꯏꯁꯤꯡ ꯄꯤꯛ ꯊꯟꯅ ꯂꯩꯔꯒꯁꯨ LRIꯅ ꯑꯗꯨꯒꯤ ꯃꯥꯒꯤ ꯀꯦꯅꯦꯜ 1, 2, 3, 4 ꯑꯅ ꯏꯁꯤꯡ ꯊꯥꯕ ꯃꯌꯥꯝꯗꯣ ꯂꯧꯕꯨꯛꯇ ꯌꯧꯕ ꯉꯝꯗꯦ꯫ ꯑꯗꯨꯅ ꯂꯣꯛꯇꯥꯛꯀꯤ ꯍꯦꯟꯅ ꯅꯛꯅ ꯂꯩꯔꯤꯕ ꯑꯩꯈꯣꯏꯒꯤ ꯂꯧꯀꯣꯟ ꯃꯌꯥꯝ ꯑꯃ ꯃꯊꯛꯇ ꯏꯁꯤꯡ ꯐꯪꯗꯗꯅ ꯂꯧ ꯎꯕ ꯌꯥꯗꯗꯅ ꯑꯩꯈꯣꯏ ꯃꯥꯡꯗꯅ ꯇꯣꯛꯑꯦꯕ꯫ ꯑꯗꯨꯅ ꯑꯩꯈꯣꯏꯒꯤ ꯃꯦꯂꯥꯒꯨꯝꯕ ꯇꯧꯕꯤꯔꯒ ꯃꯌꯥꯝ ꯃꯃꯥꯡꯗ ꯑꯩꯈꯣꯏ ꯐꯖꯅ ꯁꯤ ꯇꯧꯅꯤ, ꯁꯤ ꯇꯧꯅꯤ ꯍꯥꯏꯗꯣꯛꯄꯤꯕꯗꯣ ꯊꯕꯛ ꯑꯣꯏꯅ ꯆꯤꯟꯒ ꯈꯨꯠꯀ ꯃꯥꯟꯅꯔꯒꯅꯦ ꯑꯗꯨ ꯆꯦꯛ ꯇꯧꯔꯒ ꯆꯠꯄꯤꯌꯨ꯫ ꯑꯗꯨꯒꯤꯗꯃꯛꯇ ꯑꯦꯒ꯭ꯔꯤꯀꯜꯆꯔ ꯗꯤꯄꯥꯔꯠꯃꯦꯟ ꯑꯅ ꯆꯥꯎꯅ ꯂꯩꯔꯤ꯫ ꯍꯥ ꯀꯣ? ꯑꯗꯒꯤ ꯏꯁꯤꯡ ꯄꯤꯅꯕ ꯑꯩꯈꯣꯏꯒꯤ ꯂꯩꯔꯤꯕ IFCD ꯍꯥꯏꯔꯤꯕ ꯍꯧꯖꯤꯛ ꯑꯩꯈꯣꯏꯒꯤ ꯋꯥꯇꯔ ꯔꯤꯁꯣꯔꯁ ꯗꯤꯄꯥꯔꯠꯃꯦꯟ ꯂꯣꯏ ꯂꯩꯔꯤꯀꯣ꯫ ꯍꯥ? ꯃꯣꯏ ꯃꯌꯥꯝꯁꯤ ꯇꯧꯔꯒ ꯃꯁꯤ ꯀꯩꯗꯧꯏ ꯍꯥꯏꯕꯁꯦ ꯃꯣꯏꯅ ꯑꯩꯈꯣꯏꯒꯤ ꯆꯨꯡꯁꯤꯟꯅꯔꯒ ꯃꯥꯏ ꯄꯥꯛꯅꯕ ꯊꯕꯛꯇꯣ ꯍꯣꯠꯅꯕ ꯐꯒꯅꯤ꯫ ꯑꯗꯨ ꯅꯠꯇꯅ ꯃꯌꯥꯝ ꯐꯪꯁꯟ ꯇꯤꯟꯕ, ꯃꯌꯥꯝ ꯋꯥ ꯉꯥꯡꯕ ꯃꯇꯝꯗ ꯈꯨꯕꯥꯛ ꯈꯨꯅꯕ, ꯁꯤ ꯇꯧꯅꯤ ꯍꯥꯏꯅ ꯑꯩꯈꯣꯏꯒꯤ ꯂꯥꯎꯊꯣꯛꯈꯤꯕ ꯊꯕꯛꯇꯨꯅ ꯊꯕꯛꯀ ꯆꯞ ꯃꯥꯟꯅꯅ ꯊꯕꯛ ꯇꯧꯗ ꯇꯥꯔꯒꯗꯤ, ꯇꯧꯔꯒꯗꯤ ꯑꯔꯦꯝꯕ ꯑꯣꯏꯒꯅꯤ ꯍꯥꯏꯕꯁꯦ ꯑꯩ ꯍꯥꯏꯖꯒꯦ꯫ ꯑꯗꯣ ꯉꯔꯥꯡ ꯍꯥꯏꯕꯤꯈꯤꯕ, ꯆꯤꯐ ꯃꯤꯅꯤꯁꯇꯔꯅ ꯍꯥꯏꯕꯤꯈꯤꯕ, ꯐꯣꯡꯗꯣꯛꯈꯤꯕ ꯃꯌꯥꯝ ꯃꯔꯤ ꯂꯩꯅꯕꯗꯣ ꯊꯕꯛ ꯑꯣꯏꯅ ꯄꯥꯡꯊꯣꯛꯄꯤꯔꯒ ꯍꯣꯠꯅꯕꯤꯌꯨ꯫ ꯑꯗꯨ ꯑꯣꯏꯔꯒꯗꯤ ꯃꯅꯤꯄꯨꯔꯒꯤ ꯆꯤꯐ ꯃꯤꯅꯤꯁꯇꯔ ꯑꯁꯦ ꯑꯩꯈꯣꯏ ꯃꯤꯠꯅ ꯎꯕ ꯂꯥꯏꯅꯤ, ꯃꯥꯗꯤ ꯃꯤꯅ ꯋꯥ ꯁꯨꯡꯉꯥꯡ ꯉꯥꯡꯗꯦ꯫ ꯍꯥꯏꯗꯣꯛꯈꯤꯕ ꯊꯕꯛꯅ ꯑꯣꯟꯊꯣꯛꯏ ꯍꯥꯏꯗꯅꯅꯦ, ꯇꯨꯡꯒꯤ ꯃꯤꯔꯣꯟꯅ, ꯑꯇꯩ ꯃꯤꯔꯣꯟꯅ ꯂꯣꯏꯅ ꯁꯣꯟꯅꯍꯧꯒꯅꯤ꯫ ꯑꯗꯨꯒꯤ ꯍꯥꯏꯕꯁꯦ ꯑꯩ ꯊꯝꯖꯒꯦ꯫